ꯏꯪ ꯇꯞꯄ ꯆꯥꯎꯈꯠꯄ ꯑꯃꯅ ꯑꯃꯨꯛ ꯏꯀꯥꯏ ꯈꯨꯝꯅꯕꯒ ꯂꯝꯗꯝ ꯑꯃ ꯑꯣꯏꯍꯟꯅꯕ ꯍꯧꯔꯛꯂꯤꯕ ꯃꯤꯔꯣꯜꯗ ꯃꯄꯨꯡ ꯐꯥꯕ ꯑꯦꯖꯨꯀꯦꯁꯟ ꯄꯤꯅꯕ ꯑꯩꯈꯣꯏ ꯄꯨꯟꯅ ꯍꯣꯠꯅꯃꯤꯟꯅꯁꯤ ꯍꯥꯏꯅ ꯃꯤꯅꯤꯁꯇꯔ ꯑꯦꯜ ꯁꯦꯟꯊꯤꯜꯀꯨꯃꯥꯔꯅ ꯐꯣꯡꯗꯣꯛꯈ꯭ꯔꯦ꯫ ꯗꯣꯂꯥꯏꯊꯥꯕꯤ ꯕꯦꯔꯦꯖ ꯄ꯭ꯔꯣꯖꯦꯛꯠ ꯂꯣꯏꯁꯤꯟꯗ꯭ꯔꯤꯉꯩꯗ ꯄꯥꯜꯂꯤꯕ ꯂꯩꯉꯥꯛ ꯑꯁꯤꯅ ꯅꯝꯐꯨꯗ ꯁꯪꯒꯥꯈꯤꯕꯗꯒꯤ ꯑꯀꯣꯏꯕꯒꯤ ꯃꯤꯌꯥꯝꯗ ꯆꯥꯎꯅ ꯈꯨꯗꯣꯡꯆꯥꯗꯕ ꯃꯥꯌꯣꯛꯅꯍꯟꯕꯅꯤ ꯍꯥꯏꯅ ꯈꯨꯟꯗ꯭ꯔꯥꯛꯄꯝ ꯑꯦꯁꯦꯝꯕ꯭ꯂꯤ ꯀꯟꯁꯇꯤꯇ꯭ꯋꯦꯟꯁꯤꯒꯤ MLA Th ꯂꯣꯀꯦꯁꯣꯔꯅ ꯐꯣꯡꯗꯣꯔꯛꯂꯤ꯫ ꯑꯃꯁꯨꯡ ꯃꯍꯥꯔꯥꯁꯇ꯭ꯔ ꯑꯃꯗꯤ ꯍꯔꯤꯌꯥꯅꯥꯒꯤ ꯑꯦꯁꯦꯝꯕ꯭ꯂꯤ ꯃꯤꯈꯜ ꯑꯣꯛꯇꯣꯕꯔ 21ꯗ ꯄꯥꯡꯊꯣꯛꯂꯛꯀꯅꯤ꯫ ꯚꯣꯠ ꯃꯁꯤꯡꯅ ꯑꯣꯛꯇꯣꯕꯔ 24ꯗ ꯊꯤꯒꯅꯤ ꯍꯥꯏꯅ ꯏꯂꯦꯛꯁꯟ ꯀꯃꯤꯁꯟꯅ ꯂꯥꯎꯊꯣꯛꯈ꯭ꯔꯦ꯫ ꯃꯌꯥꯝ ꯈꯨꯔꯨꯝꯖꯔꯤ꯫ ꯑꯗꯣꯝ ꯌꯦꯡꯕꯤꯔꯤꯕꯁꯤ ꯏꯝꯄꯦꯛ ꯅ꯭ꯌꯨꯁꯅꯤ꯫ ꯑꯩ KK ꯊꯣꯛꯆꯣꯝꯅ ꯍꯧꯖꯤꯛ ꯄꯨꯡ 1ꯁꯤ ꯐꯥꯎꯕꯒꯤ ꯃꯔꯨꯑꯣꯏꯕ ꯄꯥꯎꯁꯤꯡ ꯃꯌꯥꯝꯗ ꯄꯤꯖꯔꯤ꯫ ꯑꯦꯋꯥꯔꯗ ꯐꯪꯕꯅ ꯑꯣꯖꯥꯁꯤꯡꯒꯤ ꯁꯤꯟꯐꯝꯒꯤ ꯃꯥꯏ ꯄꯥꯛꯄ ꯅꯠꯇꯦ ꯍꯥꯏꯅ ꯑꯥꯔꯠ ꯑꯦꯟ ꯀꯜꯆꯔ ꯃꯤꯅꯤꯁꯇꯔ ꯑꯦꯜ ꯖꯌꯦꯟꯇꯀꯨꯃꯥꯔꯅ ꯐꯣꯡꯗꯣꯔꯛꯂꯤ꯫ ꯋꯥꯐꯝ ꯑꯁꯤ ꯈꯥꯍꯦꯝꯕ ꯖꯨꯅꯤꯌꯔ ꯍꯥꯏ ꯁ꯭ꯀꯨꯜꯒꯤ ꯁ꯭ꯀꯨꯜ ꯃꯦꯅꯦꯖꯃꯦꯟꯠ ꯀꯃꯤꯇꯤ ꯑꯃꯁꯨꯡ ꯁ꯭ꯀꯨꯜ ꯑꯁꯤꯒꯤ ꯑꯣꯖꯥꯁꯤꯡꯅ ꯁꯤꯟꯗꯨꯅ ꯄꯤꯁꯨꯝꯊꯣꯡ ꯕꯖꯥꯔꯗ ꯂꯩꯕ ꯌꯥꯏꯐ ꯂꯝꯖꯤꯡ ꯂꯨꯞ ꯀꯝꯃ꯭ꯌꯨꯅꯤꯇꯤ ꯍꯣꯜꯗ ꯄꯥꯡꯊꯣꯛꯈꯤꯕ ꯈꯥꯍꯦꯝꯕ ꯖꯨꯅꯤꯌꯔ ꯍꯥꯏ ꯁ꯭ꯀꯨꯜꯒꯤ ꯁ꯭ꯇꯦꯠ ꯇꯤꯆꯔ ꯑꯦꯋꯥꯔꯗ 2019 ꯐꯪꯂꯛꯈ꯭ꯔꯕ ꯋꯥꯏꯈꯣꯝ ꯔꯣꯕꯤꯇꯥ ꯆꯅꯨ ꯑꯣꯛꯄꯒ ꯂꯣꯏꯅꯅ ꯁ꯭ꯀꯨꯜ ꯑꯁꯤꯒꯤ ꯃꯍꯩꯔꯣꯏꯁꯤꯡꯗ ꯁ꯭ꯀꯨꯜ ꯕꯦꯒꯁꯤꯡ ꯌꯦꯟꯊꯣꯛꯄꯒꯤ ꯊꯧꯔꯝꯗ ꯐꯣꯡꯗꯣꯛꯈꯤꯕꯅꯤ꯫ ꯊꯧꯔꯝ ꯑꯗꯨꯗ ꯃꯤꯅꯤꯁꯇꯔꯅ ꯃꯈꯥ ꯇꯥꯅ ꯍꯥꯏ, ꯏꯪ ꯇꯞꯄ, ꯆꯥꯎꯈꯠꯄ, ꯃꯤꯅ ꯃꯤꯕꯨ ꯏꯀꯥꯏ ꯈꯨꯝꯅꯕ ꯈꯨꯟꯅꯥꯏ ꯑꯃ ꯁꯦꯝꯕꯗ ꯑꯐꯕ ꯑꯦꯖꯨꯀꯦꯁꯟ ꯑꯃꯁꯨꯡ ꯑꯣꯖꯥꯁꯤꯡꯒꯤ ꯆꯥꯎꯔꯕ ꯊꯧꯗꯥꯡ ꯂꯩ꯫ ꯈꯨꯟꯅꯥꯏ ꯑꯃꯒꯤ ꯃꯄꯨꯡ ꯐꯥꯕ ꯂꯧꯁꯤꯡ, ꯒ꯭ꯌꯥꯟ ꯂꯩꯕ ꯃꯆꯪ ꯑꯣꯏꯕ ꯃꯄꯨꯡ ꯐꯥꯕ ꯑꯦꯖꯨꯀꯦꯁꯟ ꯄꯤꯕ ꯉꯝꯕ ꯃꯍꯩꯔꯣꯏ ꯄꯨꯊꯣꯛꯄ ꯉꯝꯕ ꯑꯣꯖꯥ ꯑꯗꯨꯕꯨ ꯃꯥꯏ ꯄꯥꯛꯄ ꯃꯁꯛ ꯅꯥꯏꯕ ꯑꯣꯖꯥ ꯑꯣꯏꯒꯅꯤ꯫ ꯑꯦꯖꯨꯀꯦꯁꯟꯒꯤ ꯃꯦꯒꯅꯤꯆꯨꯗ ꯑꯁꯤ ꯂꯣꯏꯕ ꯅꯥꯏꯗꯦ꯫ ꯃꯁꯤ ꯑꯃꯝꯕꯗꯒꯤ ꯑꯉꯥꯟꯕꯗ ꯆꯠꯂꯤꯕ ꯅꯣꯂꯦꯖ ꯇꯥꯟꯅꯕ ꯃꯈꯜꯒꯤ ꯂꯝꯕꯤ ꯑꯃꯅꯤ꯫ ꯃꯔꯝ ꯑꯁꯤꯅ ꯂꯝꯗꯝ ꯑꯁꯤ ꯏꯪ ꯇꯞꯄ, ꯆꯥꯎꯈꯠꯄ, ꯃꯤꯅ ꯃꯤꯕꯨ ꯏꯀꯥꯏ ꯈꯨꯝꯅꯕ ꯈꯨꯟꯅꯥꯏ ꯑꯃꯒꯤꯗꯃꯛ ꯃꯄꯨꯡ ꯐꯥꯕ ꯑꯦꯖꯨꯀꯦꯁꯟ ꯍꯧꯔꯛꯂꯤꯕ ꯇꯨꯡꯒꯤ ꯌꯨꯝꯕꯤ ꯑꯣꯏꯒꯗꯧꯔꯤꯕ ꯃꯤꯔꯣꯜꯁꯤꯡꯗ ꯄꯤꯅꯕ ꯑꯣꯖꯥꯁꯤꯡ, ꯃꯃꯥ ꯃꯄꯥꯁꯤꯡ ꯑꯃꯗꯤ ꯄꯨꯝꯅꯃꯛꯅ ꯍꯣꯠꯅꯃꯤꯟꯅꯁꯤ ꯍꯥꯏꯈꯤ꯫ ꯈ꯭ꯋꯥꯏꯗꯒꯤ ꯗ ꯕꯦꯁ ꯄ꯭ꯔꯣꯐꯦꯁꯟ, ꯈ꯭ꯋꯥꯏꯗꯒꯤ ꯅꯣꯕ꯭ꯂꯦꯁ ꯄ꯭ꯔꯣꯐꯦꯁꯟ ꯀꯩꯅꯣ ꯍꯥꯏꯕ ꯇꯥꯔꯒꯗꯤ ꯑꯣꯖꯥꯁꯤꯅꯤ꯫ ꯑꯗꯨꯕꯨ ꯍꯧꯖꯤꯛꯇꯤ ꯃꯌꯥꯝꯁꯦ ꯊꯕꯛ ꯐꯪꯗꯕꯗꯤ ꯑꯣꯖꯥ ꯆꯪꯕꯅ ꯆꯪꯕꯅꯤ꯫ ꯑꯣꯖꯥ ꯑꯣꯏꯔꯣꯗꯅ ꯍꯥꯏꯔꯒꯗꯤ ꯑꯣꯖꯥ ꯑꯣꯏꯕꯗꯒꯤꯗꯤ ꯑꯩ MCS ꯑꯣꯏꯖꯒꯦ ꯍꯥꯏꯕꯅ ꯑꯌꯥꯝꯕ ꯍꯦꯜꯂꯦ꯫ ꯃꯔꯝꯗꯤ ꯀꯩꯗꯧꯕꯅꯣ ꯍꯥꯏꯔꯒꯗꯤ MCS ꯑꯣꯏꯕ ꯀꯥꯟꯗꯅ ꯃꯣꯏꯗꯤ ꯍꯦꯟꯅ ꯏꯝꯄꯣꯔꯇꯦꯟ ꯑꯣꯏꯕ ꯃꯈꯜ ꯐꯤꯒꯔ ꯑꯃ ꯑꯣꯏꯔꯛꯄ꯫ ꯑꯗꯣ ꯑꯣꯖꯥ ꯑꯣꯏꯕꯗꯅ ꯃꯤꯅ ꯂꯛꯅꯕꯤꯕ ꯃꯥꯟꯕ, ꯂꯥꯏꯔꯤꯛ ꯍꯩꯇꯕ ꯃꯥꯟꯕ ꯑꯗꯨꯝ ꯈꯟꯕꯒꯤ ꯇꯦꯟꯗꯦꯟꯁꯤ ꯑꯃ ꯂꯥꯛꯄꯗꯧ ꯇꯧꯕ꯫ ꯃꯁꯤꯗꯅꯤ ꯑꯩꯈꯣꯏꯗ ꯂꯩꯔꯤꯕ ꯁꯣꯁꯦꯜ ꯕꯤꯍꯦꯕꯤꯌꯔ ꯃꯁꯤ ꯆꯦꯟꯖꯦꯁ ꯃꯌꯥꯝ ꯑꯃ ꯑꯩꯈꯣꯏ ꯗꯔꯀꯥꯔ ꯂꯩꯔꯤ꯫ They are all good child psychologists ꯑꯗꯨꯅꯦ꯫ They are philosophers. psychologist, they are child psychologist, ꯑꯣꯖꯥ ꯃꯌꯥꯝꯅ ꯄꯨꯜꯂꯒ ꯂꯤꯗꯔ ꯑꯣꯏꯔꯤꯕ ꯐꯣꯔꯝ ꯇꯧꯔꯒ ꯏꯅꯔꯖꯤꯁꯤ ꯄꯨꯊꯣꯛꯍꯜꯂꯒ ꯀꯗꯥꯏꯋꯥꯏꯗ ꯑꯉꯥꯡꯁꯤꯡꯒꯤ ꯂꯣꯠꯇꯅ ꯂꯩꯕ ꯃꯈꯜꯒꯤ ꯍꯟ ꯇꯧꯗ꯭ꯔꯤꯕ ꯃꯈꯜ ꯇꯦꯂꯦꯟ ꯀꯗꯥꯏꯋꯥꯏꯗ ꯂꯩꯒꯦ, ꯍꯩꯅꯩ ꯅꯠꯇ꯭ꯔꯒ ꯍꯩꯅꯗꯦꯁꯦ ꯀꯅꯥꯅ ꯈꯪꯒꯦꯅ ꯍꯥꯏꯕ ꯇꯥꯔꯒꯗꯤ ꯃꯃꯥꯅ ꯈꯪꯕꯗꯒꯤꯗꯤ ꯑꯉꯥꯡꯗꯨ ꯁ꯭ꯀꯨꯜꯗ ꯂꯣꯏꯅꯔꯤꯕ ꯃꯈꯜ ꯑꯣꯖꯥꯅ ꯍꯦꯟꯅ ꯈꯪꯉꯦ꯫ ꯑꯃꯁꯨꯡ ꯃꯗꯨ ꯈꯪꯅꯕ ꯎ ꯄꯥꯝꯕꯤ ꯑꯃ ꯌꯥꯟꯊꯠꯂꯕꯗꯤ ꯎ ꯆꯥꯔꯥ ꯑꯃ ꯊꯥꯅꯤ ꯈꯪꯗꯕꯅ ꯉꯁꯤ ꯃꯅꯤꯄꯨꯔꯗ ꯏꯈꯪꯒꯤ ꯑꯋꯥꯕ ꯅꯪꯂꯤꯕꯅꯤ ꯍꯥꯏꯅ ꯈꯨꯟꯗ꯭ꯔꯥꯛꯄꯝ ꯑꯦꯁꯦꯝꯕ꯭ꯂꯤ ꯀꯟꯁꯇꯤꯇ꯭ꯋꯦꯟꯁꯤꯒꯤ MLA Th ꯂꯣꯀꯦꯁꯣꯔꯅ ꯐꯣꯡꯗꯣꯛꯈ꯭ꯔꯦ꯫ ꯋꯥꯐꯝ ꯑꯁꯤ ꯉꯁꯤ ꯋꯥꯔꯜ ꯕꯦꯝꯕꯨ ꯗꯦ ꯑꯣꯕꯖꯔꯕꯦꯁꯟ ꯋꯤꯛꯀꯤ ꯁꯔꯨꯛ ꯑꯃ ꯑꯣꯏꯅ ꯏꯝꯐꯥꯜ ꯏꯁꯀꯤ ꯃꯅꯨꯡ ꯆꯟꯕ ꯁꯒꯣꯜꯃꯥꯡ ꯈꯦꯋꯥꯗ ꯀꯪꯂꯩ ꯏꯟꯚꯥꯏꯔꯟꯃꯦꯟ ꯑꯦꯟ ꯂꯥꯏꯚꯂꯤꯍꯨꯗ ꯐꯥꯎꯟꯗꯦꯁꯟ, ꯀꯦꯜꯞꯅ ꯁꯤꯟꯗꯨꯅ ꯄꯥꯡꯊꯣꯛꯄ ꯋꯥꯔꯜ ꯕꯦꯝꯕꯨ ꯗꯦꯒꯤ ꯊꯧꯔꯝꯗ ꯐꯣꯡꯗꯣꯛꯈꯤꯕꯅꯤ꯫ ꯊꯧꯔꯝ ꯑꯁꯤꯒ ꯃꯔꯤ ꯂꯩꯅꯅ MLA ꯂꯣꯀꯦꯁꯣꯔꯅ ꯄꯥꯎꯃꯤꯁꯤꯡꯗ ꯐꯣꯡꯗꯣꯔꯛꯄꯗ, ꯑꯏꯪ ꯑꯁꯥꯒꯤ ꯈꯜ ꯀꯥꯏꯊꯔꯛꯇꯨꯅ ꯊꯦꯡꯅꯔꯤꯕ ꯑꯋꯥꯕ ꯄꯨꯝꯅꯃꯛ ꯀꯣꯛꯅꯕ ꯃꯤꯌꯥꯝꯅ ꯁꯤꯖꯟ ꯈꯨꯗꯤꯡꯒꯤ ꯎ ꯆꯥꯔꯥ 100ꯗꯒꯤ ꯇꯥꯗꯅ ꯊꯥꯕꯤꯌꯨ꯫ ꯃꯃꯥꯡꯉꯩꯒꯤ ꯋꯦꯗꯔ ꯑꯃꯨꯛ ꯍꯟꯖꯤꯜꯂꯛꯅꯕ ꯄꯨꯟꯅ ꯍꯣꯠꯅꯃꯤꯟꯅꯁꯤ꯫ ꯑꯏꯪ ꯑꯁꯥꯒꯤ ꯈꯜ ꯉꯥꯛꯄꯗ ꯃꯇꯦꯡ ꯑꯣꯏꯅꯕ ꯍꯥꯏꯗꯨꯅ ꯀꯦꯟꯗ꯭ꯔ ꯑꯁꯤꯒꯤ ꯃꯤꯌꯥꯝꯒ ꯈꯨꯠꯁꯝꯅꯗꯨꯅ ꯈꯨꯜꯁꯤꯡꯗ ꯄꯥꯛꯇꯛꯅꯅ ꯎ ꯆꯥꯔꯥꯁꯤꯡ ꯊꯥꯈ꯭ꯔꯦ꯫ ꯎ ꯆꯥꯔꯥꯁꯤꯡ ꯑꯁꯤ ꯌꯥꯟꯊꯠꯇꯅꯕꯁꯨ ꯈꯨꯟꯖꯥꯁꯤꯡꯒ ꯌꯥꯅꯔꯦ꯫ ꯃꯁꯤꯅ ꯇꯨꯡ ꯀꯣꯏꯅ ꯑꯀꯣꯏꯕꯒꯤ ꯐꯤꯕꯝ ꯉꯥꯛꯄꯗ ꯆꯥꯎꯅ ꯃꯇꯦꯡ ꯄꯥꯡꯂꯒꯅꯤ꯫ ꯑꯀꯣꯏꯕꯒꯤ ꯐꯤꯕꯝ ꯉꯥꯛꯄꯗ ꯔꯥꯖꯅꯤꯇꯤꯒꯤ ꯈꯦꯠꯅꯕ ꯊꯝꯗꯅ ꯑꯃꯠꯇ ꯑꯣꯏꯅ ꯆꯠꯃꯤꯟꯅꯁꯤ ꯍꯥꯏꯈꯤ꯫ ꯂꯣꯏꯅꯅ ꯊꯧꯔꯝ ꯑꯗꯨꯗ ꯆꯤꯐ ꯒꯦꯁ ꯑꯣꯏꯅ ꯁꯔꯨꯛ ꯌꯥꯒꯗꯕ ꯂꯣꯛ ꯁꯚꯥꯒꯤ MP doctor RK Ranjan ꯊꯧꯔꯝ ꯃꯐꯝ ꯑꯗꯨ ꯌꯧꯔꯛꯂꯝꯂꯒ ꯊꯧꯔꯝ ꯑꯗꯨ ꯁꯔꯨꯛ ꯌꯥꯗꯅ ꯍꯟꯈ꯭ꯔꯦ꯫ ꯑꯩꯈꯣꯏ ꯅꯨꯃꯤꯠ 14 5ꯅꯤ ꯁꯨꯔꯦ, ꯑꯗꯨꯕꯨ ꯑꯣꯅꯔꯦꯕꯜ MPꯒ ꯇꯧꯔ ꯊꯥꯃꯤꯟꯅꯁꯤ꯫ ꯑꯩ ꯌꯦꯁ, ꯑꯩꯈꯣꯏ ꯑꯪꯀꯜꯁꯨ ꯌꯥꯝꯅ ꯑꯁꯨꯝꯕꯗ ꯌꯥꯝ ꯊꯋꯥꯏ ꯌꯥꯎꯖꯕꯅꯤ, ꯊꯥꯁꯤ ꯀꯩꯁꯨ ꯀꯥꯏꯗꯦꯅ ꯑꯩꯗꯤ ꯏꯆꯝ ꯆꯝꯅ ꯍꯥꯏꯖꯕꯅꯤ꯫ ꯑꯗꯨꯒ ꯋꯥꯠꯑꯦꯕꯔ ꯍꯧꯖꯤꯛ ꯊꯥꯔꯤꯕ ꯎꯁꯦ, ꯋꯥꯁꯦ ꯀꯝꯕꯜꯁꯦ ꯍꯤꯡꯅꯅꯕ, ꯊꯥꯔꯝꯃꯒ ꯆꯠꯈꯤꯕꯗꯨ ꯅꯠꯇꯕ, ꯍꯤꯡꯅꯅꯕ, ꯃꯗꯨ ꯍꯤꯡꯅꯅꯕꯒꯤ ꯍꯣꯜ ꯀꯩꯅꯣꯁꯤꯒꯤ ꯆꯪꯒꯗꯕꯁꯤꯅ ꯑꯩꯈꯣꯏꯒꯤ ꯈꯨꯟꯒ ꯑꯩꯒ ꯗꯥꯏꯇ ꯂꯧꯒꯗꯕ꯫ ꯑꯗꯣ ꯍꯌꯦꯡ ꯍꯤꯡꯉꯛꯑꯕ ꯀꯥꯟꯗ, ꯍꯥꯏꯔꯤꯕ ꯋꯥꯁꯤ ꯍꯤꯡꯉꯛꯑꯕ ꯀꯥꯟꯗ ꯃꯗꯨꯒꯤ ꯐꯪꯐꯝ ꯊꯣꯛꯄ ꯕꯦꯅꯤꯐꯤꯠꯇꯨꯅ ꯄ꯭ꯔꯖꯥꯅ ꯐꯪꯍꯧꯕ꯫ ꯑꯗꯣ ꯁꯤꯖꯤꯟꯅꯕꯅ NGOꯁꯤꯗ ꯑꯩꯈꯣꯏꯅ ꯋꯥꯁꯤ ꯌꯣꯟꯍꯟꯒꯗꯧꯔꯤꯕꯅꯤ꯫ NGOꯅ ꯑꯇꯣꯞꯄꯗ ꯃꯣꯏꯒꯤ ꯑꯦꯅꯤ ꯁꯤꯖꯤꯟꯅꯕ ꯃꯑꯣꯡꯗ ꯋꯥꯁꯤꯗꯤ ꯑꯦꯅꯤ ꯃꯐꯝ ꯈꯨꯗꯤꯡꯃꯛ ꯁꯤꯖꯤꯟꯅꯕ ꯌꯥꯏꯗꯅ꯫ ꯋꯥꯗ ꯑꯩꯈꯣꯏꯒꯤ ꯃꯅꯥ ꯃꯁꯤꯡꯗ ꯑꯂꯨꯗꯤ ꯑꯦꯅꯤ ꯃꯐꯝ ꯈꯨꯗꯤꯡꯃꯛꯇ ꯏꯟꯖꯥꯡꯗ ꯑꯥꯏꯇꯦꯝꯗ ꯍꯥꯞꯄ ꯌꯥꯕ, ꯑꯗꯨꯝ ꯋꯥꯁꯨ ꯑꯦꯅꯤ ꯃꯐꯝ ꯑꯃꯗ ꯌꯥꯕꯅꯤꯅ ꯋꯥꯁꯤ ꯈ꯭ꯋꯥꯏꯗꯒꯤ ꯍꯦꯟꯅ ꯗꯔꯀꯥꯔ ꯂꯩꯅ ꯈꯜꯂꯒ ꯍꯥꯏꯔꯤꯕ ꯋꯥ ꯄꯥꯝꯕꯤꯁꯤ ꯊꯥꯕ ꯍꯧꯖꯕ꯫ ꯇꯨꯡꯗ ꯗꯣꯂꯥꯏꯊꯥꯕꯤ ꯕꯦꯔꯦꯖ ꯄ꯭ꯔꯣꯖꯦꯛꯀꯤ ꯃꯇꯥꯡꯗ ꯍꯪꯕ ꯋꯥꯍꯪ ꯑꯃꯒꯤ ꯄꯥꯎꯈꯨꯝ ꯄꯤꯔꯗꯨꯅ MLAꯅ ꯃꯈꯥ ꯇꯥꯅ ꯍꯥꯏ, ꯗꯣꯂꯥꯏꯊꯥꯕꯤ ꯕꯦꯔꯦꯖ ꯄ꯭ꯔꯣꯖꯦꯛ ꯑꯁꯤ ꯅꯤꯡꯊꯤꯅ ꯂꯣꯏꯁꯤꯜꯂꯕ ꯃꯇꯨꯡ ꯁꯪꯒꯥꯔꯝꯂꯕꯗꯤ ꯃꯤꯌꯥꯝ ꯄꯨꯝꯅꯃꯛꯀꯤ ꯑꯐꯕ ꯈꯣꯡꯊꯥꯡ ꯑꯣꯏꯔꯝꯒꯗꯕꯅꯤ꯫ ꯍꯧꯖꯤꯛ ꯂꯩꯔꯤꯕ ꯂꯩꯉꯥꯛ ꯑꯁꯤꯅ ꯉꯝꯃꯤ ꯃꯇꯥꯒꯨꯝ ꯅꯝꯐꯨ ꯁꯥꯐꯨꯗ ꯄ꯭ꯔꯣꯖꯦꯛ ꯑꯁꯤ ꯁꯪꯒꯥꯈꯤꯕꯅꯤ꯫ ꯅꯝꯐꯨꯗ ꯁꯪꯒꯥꯈ꯭ꯔꯕꯅꯤꯅ ꯍꯧꯖꯤꯛꯇꯤ ꯃꯤꯌꯥꯝꯗ ꯆꯥꯎꯅ ꯈꯨꯗꯣꯡꯆꯥꯗꯕ ꯊꯣꯛꯍꯜꯂꯦ꯫ ꯍꯧꯖꯤꯛ ꯅꯪꯂꯤꯕ ꯑꯋꯥꯕ ꯑꯁꯤꯁꯨ ꯇꯥꯏꯅꯐꯝꯁꯨ ꯈꯪꯗ꯭ꯔꯦ꯫ ꯃꯤꯌꯥꯝꯅ ꯂꯥꯎꯕꯁꯨ ꯂꯩꯉꯥꯛ ꯑꯁꯤꯅ ꯇꯥꯕꯤꯗ꯭ꯔꯦ꯫ ꯍꯤꯔꯝ ꯑꯁꯤꯗ ꯂꯩꯉꯥꯛꯅ ꯂꯨꯝꯅ ꯂꯧꯗꯨꯅ ꯅꯤꯡꯊꯤꯅ ꯌꯦꯡꯁꯤꯟꯕ ꯆꯪꯏ ꯍꯥꯏꯈꯤ꯫ ꯍꯧꯖꯤꯛ ꯄꯥꯜꯂꯤꯕ ꯁꯔꯀꯥꯔꯁꯤꯗ ꯑꯩꯅ ꯈ꯭ꯋꯥꯏ ꯅꯨꯡꯉꯥꯏꯇꯕ ꯑꯃꯈꯛ ꯍꯥꯏꯖꯒꯦ꯫ ꯐꯖꯅ ꯂꯣꯏꯔꯀꯥꯟꯗ ꯏꯁꯤꯡꯁꯦ ꯇ꯭ꯔꯥꯌꯦꯜ ꯐꯖꯅ ꯇꯧꯔꯕ ꯀꯥꯟꯗ ꯁꯪꯒꯥꯁꯤ ꯍꯥꯏꯕ꯫ ꯑꯗꯨꯕꯨ ꯁꯨꯡꯌꯥ ꯌꯥꯗꯅ ꯕꯥꯏ ꯐꯣꯔꯁꯦꯕꯂꯤ ꯃꯐꯝꯗ ꯂꯥꯛꯑꯒ ꯁꯪꯒꯥꯕ ꯉꯝꯗꯅ ꯃꯣꯏꯒꯤ ꯑꯁꯣꯝꯗ ꯃꯐꯝ, ꯀꯩꯅꯣ ꯍꯥꯏꯇꯥꯔꯦ, ꯃꯐꯝꯗ ꯁꯪꯒꯥꯗ ꯇꯥꯔꯗꯤ ꯎꯒꯗꯕꯅꯦꯕ VVIP ꯂꯥꯛꯄꯗꯣ꯫ ꯑꯗꯨꯕꯨ ꯑꯗꯩ ꯃꯣꯏꯗꯤ ꯑꯉꯝꯕꯅꯤ, ꯁꯔꯀꯥꯔ ꯍꯥꯏꯁꯦ ꯑꯉꯝꯕꯅꯤꯗꯅ ꯇꯧꯊꯣꯛꯈ꯭ꯔꯦ꯫ ꯍꯧꯖꯤꯛꯇꯤ ꯀꯔꯤ ꯊꯣꯛꯑꯦ? ꯍꯦꯛ ꯇꯧꯕꯒ ꯏꯁꯤꯡꯁꯦ ꯑꯃꯗ ꯇꯪꯈꯥꯏ ꯑꯃ ꯀꯥꯏ, ꯑꯗꯒꯤ ꯏꯁꯤꯡꯁꯦ ꯀꯩꯅꯣꯗꯒꯤ ꯃꯈꯥꯗ ꯆꯦꯟꯅꯒꯗꯧꯗ ꯃꯊꯛꯇꯒꯤ ꯃꯈꯥꯔꯣꯝꯗꯒꯤ ꯆꯦꯟꯈꯠꯂꯛꯄꯤ꯫ ꯃꯇꯨꯡꯗ ꯑꯩꯈꯣꯏꯅ ꯀꯅꯥꯗ ꯇꯥꯏꯅꯐꯝ ꯈꯪꯉꯣꯏ, ꯍꯧꯖꯤꯛ ꯇꯥꯏꯅꯐꯝ ꯈꯪꯗ꯭ꯔꯦ꯫ ꯂꯥꯎꯔ ꯇꯣꯛꯄ ꯅꯠꯇꯅ ꯀꯅꯥꯝꯇ ꯎꯄꯥꯏ ꯂꯩꯇ꯭ꯔꯦ꯫ ꯅꯍꯥꯟ ꯏꯁꯤꯡꯗꯣ ꯍꯪꯒꯠꯅ ꯆꯦꯜꯂꯦ ꯍꯥꯏꯕꯕꯨ ꯆꯦꯜꯂꯣꯏ, ꯆꯦꯜꯂꯣꯏ, ꯆꯦꯜꯂꯕꯗꯨ ꯆꯦꯜꯂꯣꯏꯅꯦ꯫ ꯏꯟꯖꯤꯅꯤꯌꯥꯔꯅ ꯍꯦꯟꯅ ꯆꯦꯜꯂꯦꯕ, ꯍꯪꯒꯠꯂ ꯆꯦꯜꯂꯦꯕꯗꯨ ꯆꯦꯜꯂꯣꯏꯅꯦ꯫ ꯑꯗꯨꯅ ꯇꯥꯛꯄꯗꯤ ꯏꯟꯖꯤꯅꯤꯌꯥꯔꯒꯤ ꯑꯁꯣꯏꯕ ꯍꯥꯏꯒꯗ꯭ꯔꯥ, ꯀꯔꯤ ꯍꯥꯏꯗꯣꯏꯅꯣꯗꯤ ꯈꯪꯗ꯭ꯔꯦꯀꯣ꯫ ꯇꯧꯕꯇ ꯑꯁꯨꯝꯕ ꯃꯌꯥꯝ ꯁꯣꯏꯔꯝꯃꯁꯨ ꯀꯔꯦꯛꯁꯟ ꯇꯧꯅꯅꯕ ꯄꯨꯔꯥ ꯀꯝꯄ꯭ꯂꯤꯠ ꯂꯣꯏꯔꯕ ꯀꯥꯟꯗ ꯁꯪꯒꯥꯁꯤ, ꯁꯪꯒꯥꯁꯤ ꯍꯥꯏꯕꯁꯦ ꯃꯣꯏꯒꯤꯗꯤ ꯍꯧꯅꯕꯤꯔ ꯈꯪꯗꯦ, ꯗꯗ ꯑꯣꯡꯂꯤ ꯃꯤꯡ ꯊꯦꯠꯆꯜꯂ ꯂꯣꯏꯔꯦ ꯍꯥꯏꯕꯒꯤ ꯋꯥꯈꯜꯅ ꯈꯪꯗꯦ꯫ ꯍꯧꯖꯤꯛ ꯁꯔꯀꯥꯔꯁꯤꯗꯤ ꯀꯔꯤꯅꯣ ꯒ꯭ꯌꯥꯟ ꯇꯥꯗꯕ ꯍꯥꯏꯇꯥꯔꯦ꯫ ꯍꯦꯛ ꯉꯝꯃꯤ ꯃꯇꯝ ꯗꯣꯛ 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 ꯇꯧꯁꯟꯕꯁꯦ ꯃꯁꯤꯗꯤ ꯌꯥꯝ All Manipur Handloom Export Development Entrepreneur Consortiumꯅ ꯁꯤꯟꯗꯨꯅ ꯉꯁꯤ ꯏꯝꯐꯥꯜ ꯏꯁꯀꯤ ꯃꯅꯨꯡ ꯆꯟꯅ ꯂꯩꯕ ꯕꯥꯁꯤꯈꯣꯡ ꯄ꯭ꯔꯥꯏꯃꯥꯔꯤ ꯍꯦꯜꯊ ꯁꯦꯟꯇꯔ ꯀꯝꯄ꯭ꯂꯦꯛꯁ ꯍꯤꯗꯥꯛ ꯑꯣꯏꯅ ꯁꯤꯖꯤꯟꯅꯕ ꯌꯥꯕ ꯃꯦꯗꯤꯁꯤꯅꯦꯜ ꯇ꯭ꯔꯤ ꯄ꯭ꯂꯥꯟꯇꯦꯁꯟ ꯎ ꯆꯥꯔꯥꯁꯤꯡ ꯊꯥꯈ꯭ꯔꯦ꯫ ꯃꯥꯂꯦꯝꯒꯤ ꯑꯏꯪ ꯑꯁꯥꯒꯤ ꯈꯜ ꯀꯥꯏꯊꯔꯛꯄꯒ ꯏꯔꯣꯏꯅꯅ ꯃꯅꯤꯄꯨꯔ ꯈꯛ ꯅꯠꯇꯅ ꯃꯥꯂꯦꯝꯒꯤ ꯃꯐꯝ ꯀꯌꯥꯗ ꯃꯤꯌꯥꯝꯅ ꯊꯧꯔꯥꯡ ꯀꯌꯥ ꯄꯥꯏꯈꯠꯅꯔꯛꯄ ꯑꯁꯤꯒꯤ ꯁꯔꯨꯛ ꯑꯃ ꯑꯣꯏꯅ ꯂꯨꯞ ꯑꯁꯤꯅꯁꯨ ꯃꯐꯝ ꯀꯌꯥꯗ ꯎ ꯆꯥꯔꯥꯁꯤꯡ ꯊꯥꯅꯕꯒꯤ ꯄꯥꯏꯈꯠꯂꯛꯄ ꯊꯧꯔꯥꯡ ꯑꯃ ꯑꯣꯏꯅ ꯉꯁꯤꯒꯤ ꯊꯧꯔꯝ ꯑꯗꯨ ꯄꯥꯡꯊꯣꯛꯄꯅꯤ꯫ ꯋꯥꯔꯜꯒꯤ ꯑꯣꯏꯅ ꯑꯩꯈꯣꯏꯒꯤ ꯏꯀꯣꯁꯤꯁꯇꯦꯝ ꯀꯥꯏꯔꯛꯏꯕ, ꯑꯗꯨꯒ ꯑꯩꯈꯣꯏꯒꯤ ꯑꯁꯣꯏꯕ ꯃꯌꯥꯝ ꯑꯃ, ꯅꯣꯡ ꯆꯨꯒꯗꯕ ꯃꯇꯝꯗ ꯅꯣꯡ ꯆꯨꯗꯕ, ꯑꯗꯨꯒ ꯑꯩꯈꯣꯏꯒꯤ ꯑꯁꯤꯒꯨꯝꯕ ꯏꯀꯣꯁꯤꯁꯇꯦꯝ ꯀꯥꯏꯔꯛꯄ ꯑꯁꯤꯗꯩꯗ ꯑꯩꯈꯣꯏ ꯉꯁꯤ ꯑꯩꯈꯣꯏꯅ ꯇꯧꯖꯔꯤꯕ ꯃꯐꯝ ꯑꯁꯤ ꯑꯩꯈꯣꯏꯒꯤ ꯕꯥꯁꯤꯈꯣꯡ ꯄꯕ꯭ꯂꯤꯛ ꯍꯦꯜꯊ ꯁꯦꯟꯇꯔꯒꯤ ꯁꯦꯟꯇꯔꯁꯤꯗꯩꯗ ꯑꯩꯈꯣꯏꯅ ꯗꯣꯛꯇꯔꯒꯤ ꯀꯩꯅꯣ ꯈꯅꯥꯁꯤꯒ ꯑꯩꯈꯣꯏꯒꯤ ꯆꯥꯟꯅꯕ ꯃꯔꯝꯗ ꯑꯩꯈꯣꯏꯒꯤ ꯃꯦꯗꯤꯁꯤꯅꯦꯜ ꯄ꯭ꯂꯥꯟ ꯑꯁꯤ ꯊꯥꯖꯕꯅꯤ꯫ ꯑꯗꯣ ꯃꯁꯤ ꯑꯩꯈꯣꯏꯅ ꯈꯔ ꯃꯈꯩ ꯑꯩꯈꯣꯏꯒꯤ ꯑꯃꯟ ꯍꯦꯗꯦꯛꯀꯤ ꯁꯥꯏꯠꯇꯒꯤ ꯑꯩꯈꯣꯏꯒꯤ ꯏꯀꯣꯁꯤꯁꯇꯦꯝ ꯀꯥꯏꯔꯛꯄꯁꯤꯗꯩꯗ ꯑꯩꯈꯣꯏꯅ ꯃꯇꯦꯡ ꯈꯤꯇꯪꯗ ꯑꯣꯏꯔꯁꯨ ꯑꯩꯈꯣꯏ ꯒ꯭ꯔꯨꯞꯀꯤ ꯁꯥꯏꯠꯇꯒꯤ ꯍꯧꯖꯤꯛ ꯍꯧꯖꯤꯛꯁꯦ ꯁꯤꯅ ꯑꯍꯧꯕ ꯑꯣꯏꯅ ꯑꯣꯏꯖꯔꯒ ꯃꯈꯥ ꯇꯥꯔꯛꯄꯗ ꯑꯩꯈꯣꯏꯅ ꯍꯦꯜꯊ ꯁꯦꯟꯇꯔ ꯃꯐꯝ ꯑꯌꯥꯝꯕꯗ ꯑꯩꯈꯣꯏ ꯊꯥꯖꯒꯦꯅ ꯑꯩꯈꯣꯏꯅ ꯆꯠꯂꯒ ꯊꯥꯒꯦ ꯍꯥꯏꯕꯒꯤ ꯑꯩꯈꯣꯏ ꯋꯥꯈꯜ ꯈꯟꯖꯔꯤ, ꯂꯩꯖꯔꯤ꯫ ꯏꯝꯐꯥꯜ ꯃ꯭ꯌꯨꯅꯤꯁꯤꯄꯥꯜ ꯀꯣꯔꯄꯣꯔꯦꯁꯟꯅ ꯀꯣꯟꯕ ꯀꯟꯁꯇꯤꯇ꯭ꯋꯦꯟꯁꯤꯁꯤꯡꯒꯤ ꯃꯅꯨꯡꯗ ꯃꯔꯨꯑꯣꯏꯕ ꯃꯐꯝ ꯑꯃ ꯑꯣꯏꯔꯤꯕ ꯁꯤꯡꯖꯃꯩ ꯑꯦꯁꯦꯝꯕ꯭ꯂꯤ ꯀꯟꯁꯇꯤꯇ꯭ꯋꯦꯟꯁꯤ ꯑꯁꯤ ꯂꯨ ꯅꯥꯟꯅ ꯊꯝꯅꯕꯒꯤ ꯄꯥꯟꯗꯝꯗ ꯀ꯭ꯂꯤꯟ ꯁꯤꯡꯖꯃꯩ ꯀꯦꯝꯄꯦꯟ ꯍꯥꯏꯅ ꯃꯤꯡꯊꯣꯟꯕ ꯀꯦꯝꯄꯦꯟ ꯑꯃ ꯉꯁꯤꯗꯒꯤ ꯍꯧꯈ꯭ꯔꯦ꯫ ꯀꯦꯝꯄꯦꯟ ꯑꯗꯨ ꯀꯟꯁꯇꯤꯇ꯭ꯋꯦꯟꯁꯤ ꯑꯁꯤꯒꯤ MLAꯁꯨ ꯑꯣꯏꯔꯤꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ Y ꯈꯦꯝꯆꯥꯟꯅ ꯍꯧꯗꯣꯛꯈꯤꯕꯅꯤ꯫ ꯀꯦꯝꯄꯦꯟ ꯑꯗꯨ ꯁꯤꯡꯖꯃꯩꯗ ꯂꯩꯕ ꯀ꯭ꯂꯕꯁꯤꯡꯒ ꯄꯨꯟꯁꯤꯜꯂꯒ ꯁꯦꯝꯕ ꯁꯤꯡꯖꯃꯩ ꯌꯨꯅꯥꯏꯇꯦꯗ ꯀ꯭ꯂꯕꯁ ꯑꯣꯔꯒꯅꯥꯏꯖꯦꯁꯟ, ꯁꯨꯀꯣꯅ ꯁꯤꯟꯗꯨꯅ ꯆꯤꯉꯥꯃꯊꯛ ꯀꯣꯂꯦꯖ ꯔꯣꯗ, ꯌꯨꯊ ꯗꯤꯕꯂꯞꯃꯦꯟ ꯑꯦꯁꯣꯁꯤꯌꯦꯁꯟ, ꯀ꯭ꯔꯥꯏꯗꯥꯒꯤ ꯀꯝꯃ꯭ꯌꯨꯅꯤꯇꯤ ꯍꯣꯜꯗ ꯍꯧꯗꯣꯛꯈꯤ꯫ ꯀꯦꯝꯄꯦꯟ ꯑꯗꯨ ꯍꯧꯗꯣꯛꯄ ꯑꯣꯏꯅ ꯃꯤꯌꯥꯝꯒꯤ ꯑꯣꯏꯕ ꯔꯦꯂꯤ ꯑꯃꯁꯨ ꯀꯟꯁꯇꯤꯇ꯭ꯋꯦꯟꯁꯤ ꯑꯁꯤꯒꯤ ꯑꯀꯣꯏꯕꯗ ꯆꯠꯈꯤ꯫ ꯔꯦꯂꯤ ꯑꯗꯨꯗ "ꯄ꯭ꯂꯥꯁꯇꯤꯛ ꯁꯤꯖꯤꯟꯅꯕ ꯇꯣꯛꯂꯁꯤ, ꯂꯨ ꯅꯥꯟꯕ ꯁꯤꯡꯖꯃꯩ ꯑꯣꯏꯍꯜꯂꯁꯤ" ꯍꯥꯏꯅ ꯊꯥꯕ ꯇꯣꯉꯥꯟ ꯇꯣꯉꯥꯟꯕ ꯄ꯭ꯂꯦꯀꯥꯔꯗꯁꯤꯡ ꯁꯤꯖꯤꯟꯅꯈꯤ꯫ ꯑꯩꯈꯣꯏꯒꯤ ꯁꯨꯀꯣꯅ ꯍꯧꯗꯣꯛꯄꯤꯗꯨꯅ ꯀ꯭ꯂꯤꯟ ꯁꯤꯡꯖꯃꯩ ꯍꯥꯏꯅ ꯀꯟꯁꯦꯞ ꯑꯃ ꯄꯨꯊꯣꯛꯄꯤꯔꯛꯏꯁꯤ, ꯃꯁꯤ ꯑꯩ ꯌꯥꯝ ꯊꯥꯒꯠꯆꯩ꯫ ꯑꯩꯈꯣꯏ ꯂꯩꯀꯥꯏ ꯂꯩꯀꯥꯏꯗ ꯀꯦꯝꯄꯦꯟ ꯍꯧꯕꯤꯔꯛꯄ ꯃꯇꯝꯗ ꯑꯩꯅ ꯆꯤꯊꯖꯕ ꯑꯃꯈꯛ ꯁꯄ꯭ꯂꯤꯃꯦꯟ ꯇꯧꯖꯅꯤꯡꯕꯁꯤ, ꯗꯁꯕꯤꯟ ꯊꯝꯕꯒꯤ ꯅꯤꯌꯣꯝ ꯑꯃꯇꯪ ꯁꯤꯟꯕꯤꯕ ꯇꯥꯔꯒꯗꯤ, ꯑꯩꯈꯣꯏꯒꯤ ꯗꯁꯕꯤꯟꯒ ꯗ꯭ꯔꯦꯟꯒ ꯑꯅꯤꯒꯤ ꯗꯤꯐ꯭ꯔꯦꯟꯁꯦꯁꯁꯤ ꯑꯩꯈꯣꯏꯒꯤ ꯁꯣꯁꯥꯏꯇꯤꯗ ꯈꯪꯗ ꯑꯗꯨꯃꯥꯏꯅ ꯗ꯭ꯔꯦꯟꯗ ꯑꯩꯈꯣꯏꯒꯤ ꯕꯣꯇꯜ ꯊꯥꯗꯕꯤ ꯈꯣꯠꯇꯕꯤꯁꯦ ꯑꯗꯨꯝ ꯀꯩꯅꯣꯒꯤ ꯆꯠꯊꯗꯨꯅ ꯂꯥꯛꯏ꯫ ꯑꯗꯨꯅ ꯀꯦꯝꯄꯦꯟꯗꯨꯒꯤ ꯄꯥꯔꯠ ꯑꯃ ꯑꯣꯏꯅ ꯑꯩꯈꯣꯏꯒꯤ ꯗꯁꯕꯤꯟꯁꯨ ꯀꯃꯥꯏ ꯀꯃꯥꯏꯅ ꯈꯔ ꯈꯤꯟꯁꯤꯒꯦ, ꯑꯩꯈꯣꯏ ꯃꯤꯇꯔ 20ꯒꯤ 30ꯒꯤ ꯂꯥꯞꯅꯕꯗ ꯗꯁꯕꯤꯟ ꯂꯩꯅ ꯍꯥꯏꯔꯒꯗꯤ ꯕꯣꯇꯜ ꯗ꯭ꯔꯦꯟꯗ ꯊꯥꯗꯔꯝꯒꯗꯧꯕꯗꯨ ꯗꯁꯕꯤꯟ ꯊꯤꯟꯅꯔꯛꯀꯅꯤ꯫ ꯑꯗꯨꯅ ꯀꯦꯝꯄꯦꯟꯒꯤ ꯄ꯭ꯔꯣꯁꯦꯁ ꯑꯃ ꯑꯣꯏꯅ ꯑꯗꯨꯒꯨꯝꯕꯁꯨ ꯍꯥꯞꯀꯠꯅꯕ ꯍꯣꯠꯅꯕꯗ ꯑꯩ ꯑꯉꯝꯕ ꯃꯇꯦꯡ ꯄꯥꯡꯖꯒꯦ꯫ 182 ꯕꯠꯇꯥꯂꯤꯌꯟ BSF ꯀꯣꯏꯔꯦꯡꯒꯩꯅ ꯁꯦꯛꯇꯔ ꯍꯦꯗꯀ꯭ꯋꯥꯔꯇꯔ BSF CI operations ꯃꯅꯤꯄꯨꯔꯒꯤ ꯃꯤꯠꯌꯦꯡ ꯃꯈꯥꯗ ꯁꯤꯚꯤꯛ ꯑꯦꯛꯁꯟ ꯄ꯭ꯔꯣꯒ꯭ꯔꯥꯝ ꯑꯃ ꯏꯝꯐꯥꯜ ꯏꯁꯀꯤ ꯗꯨꯃꯨꯈꯣꯡ ꯚꯤꯂꯦꯖꯗ ꯍꯧꯗꯣꯛꯈ꯭ꯔꯦ꯫ ꯕꯠꯇꯥꯂꯤꯌꯟ ꯑꯁꯤꯒꯤ ꯀꯃꯥꯟꯗꯦꯟꯠ ꯅꯤꯇꯤꯟ ꯒꯨꯞꯇꯅ ꯒꯥꯔꯕꯦꯖ ꯗꯤꯁꯄꯣꯖꯦꯜ ꯁꯤꯁꯇꯦꯝ ꯑꯃꯗꯤ ꯗꯁꯕꯤꯟꯁꯤꯡ ꯈꯨꯟꯖꯥꯁꯤꯡꯗ ꯈꯨꯠꯁꯤꯟꯅꯈꯤ꯫ ꯃꯊꯪ ꯁ꯭ꯋꯥꯏꯁꯤꯗ ꯕ꯭ꯔꯦꯛ ꯑꯃ ꯂꯧꯖꯒꯦ꯫ ꯕ꯭ꯔꯦꯛꯀꯤ ꯃꯇꯨꯡꯗ ꯍꯦꯜꯗꯤ ꯁꯟꯗꯦ ꯍꯥꯏꯅ ꯃꯤꯡꯊꯣꯟꯕ ꯐꯤꯠꯅꯦꯁ ꯏꯚꯦꯟꯠ ꯑꯃ ꯉꯁꯤ ꯀꯣꯅꯨꯡ ꯃꯃꯥꯡꯗ ꯍꯧꯗꯣꯛꯈꯤꯕꯒꯤ ꯄꯥꯎ ꯑꯃꯗꯤ ꯃꯅꯤꯄꯨꯔ ꯑꯃꯁꯨꯡ ꯃꯥꯂꯦꯝꯒꯤ ꯇꯣꯉꯥꯟ ꯇꯣꯉꯥꯟꯕ ꯄꯥꯎꯁꯤꯡ ꯄꯨꯗꯨꯅ ꯂꯥꯛꯆꯒꯦ꯫ ꯏꯝꯄꯦꯛ ꯅ꯭ꯌꯨꯁ ꯃꯤꯡ ꯃꯌꯥꯝ ꯑꯃꯨꯛ ꯍꯟꯅ ꯇꯔꯥꯝꯅ ꯑꯣꯛꯆꯔꯤ꯫ ꯕꯨꯂꯦꯇꯤꯟ ꯑꯁꯤꯒꯤ ꯃꯈꯥ ꯇꯥꯕ ꯄꯥꯎ ꯃꯌꯥꯝꯗ ꯄꯤꯖꯔꯤ꯫ ꯍꯛꯆꯥꯡ ꯐꯅ ꯑꯃꯁꯨꯡ ꯄꯨꯟꯁꯤ ꯅꯨꯡꯁꯥꯡꯅ ꯍꯤꯡꯅꯕꯒꯤ ꯄꯥꯟꯗꯝꯗ ꯍꯦꯜꯗꯤ ꯁꯟꯗꯦ ꯍꯥꯏꯅ ꯃꯤꯡꯊꯣꯟꯕ ꯐꯤꯠꯅꯦꯁ ꯏꯚꯦꯟꯠ ꯑꯃ ꯉꯁꯤ ꯀꯣꯅꯨꯡ ꯃꯃꯥꯡꯗ ꯍꯧꯗꯣꯛꯈ꯭ꯔꯦ꯫ ꯍꯥꯏꯔꯤꯕ ꯏꯚꯦꯟꯠ ꯑꯁꯤ ꯑꯇꯤꯌꯥ ꯍꯥꯏꯅ ꯃꯤꯡꯊꯣꯟꯕ ꯐꯤꯠꯅꯦꯁ ꯏꯚꯦꯟꯠ ꯑꯣꯔꯒꯅꯥꯏꯖꯔ ꯑꯃꯗꯤ ꯕꯤꯔꯂꯥ ꯏꯝꯄꯣꯔꯤꯌꯝꯒ ꯈꯨꯠꯁꯝꯅꯗꯨꯅ ꯍꯧꯗꯣꯛꯈꯤꯕꯅꯤ꯫ ꯏꯚꯦꯟꯠ ꯑꯁꯤ ꯍꯧꯗꯣꯛꯄ ꯅꯨꯃꯤꯠꯇ ꯍꯛꯆꯥꯡ ꯐꯅ ꯍꯤꯡꯕ ꯄꯥꯝꯖꯕ ꯂꯝꯗꯝ ꯑꯁꯤꯒꯤ ꯇꯣꯉꯥꯟ ꯇꯣꯉꯥꯟꯕ ꯃꯐꯝꯁꯤꯡꯗꯒꯤ ꯂꯥꯛꯄ ꯃꯤꯑꯣꯏ ꯀꯌꯥꯅ ꯌꯣꯒꯥ, ꯖꯨꯝꯕꯥ ꯑꯃꯗꯤ ꯄꯥꯏꯂꯦꯠꯁꯅꯆꯤꯡꯕ ꯇꯣꯉꯥꯟ ꯇꯣꯉꯥꯟꯕ ꯃꯈꯜꯒꯤ ꯑꯦꯛꯁꯔꯁꯥꯏꯖꯁꯤꯡ ꯄꯥꯡꯊꯣꯛꯈꯤ ꯑꯃꯗꯤ ꯏꯚꯦꯟꯠ ꯑꯁꯤꯗ ꯍꯦꯜꯊ ꯁ꯭ꯀ꯭ꯔꯤꯅꯤꯡ ꯇꯧꯕꯒꯤ ꯈꯨꯗꯣꯡꯆꯥꯕꯁꯨ ꯄꯤꯔꯤ꯫ ꯑꯩꯈꯣꯏꯅ ꯍꯦꯜꯗꯤ ꯁꯟꯗꯦꯅ ꯄꯥꯡꯊꯣꯛꯏꯁꯦ ꯃꯔꯝꯗꯤ ꯑꯩꯈꯣꯏꯅ ꯁꯨꯇꯤ ꯅꯨꯃꯤꯠ ꯑꯃꯁꯤꯗ ꯑꯩꯈꯣꯏ ꯂꯩꯔꯤꯕ ꯁꯣꯁꯥꯏꯇꯤꯁꯤꯗ ꯂꯩꯕ ꯃꯌꯥꯝꯁꯦ ꯄꯨꯟꯁꯤꯜꯂꯒ ꯍꯦꯜꯗꯤ ꯁꯣꯁꯥꯏꯇꯤ ꯑꯣꯏꯕ ꯑꯃ, ꯍꯦꯜꯗꯤ ꯂꯥꯏꯐ ꯁ꯭ꯇꯥꯏꯜ ꯑꯣꯏꯕ ꯑꯃ ꯑꯩꯈꯣꯏ ꯁꯦꯝꯁꯤ ꯍꯥꯏꯅ ꯌꯨꯊ ꯑꯃꯁꯨꯡ ꯑꯦꯗꯜꯠ ꯃꯌꯥꯝꯁꯦ ꯄꯨꯜꯂꯒ ꯑꯩꯈꯣꯏ ꯁꯤꯒꯨꯝꯕꯒꯤ ꯏꯚꯦꯟꯠ ꯑꯃ ꯑꯩꯈꯣꯏ ꯁꯤꯟꯖꯕꯅꯦ꯫ ꯉꯁꯤ ꯑꯩꯈꯣꯏ ꯇꯧꯔꯤꯁꯦ ꯄꯤꯂꯥꯇꯤꯁ ꯇꯧꯔꯦ, ꯖꯨꯝꯕꯥ ꯇꯧꯔꯦ, ꯄ꯭ꯂꯥꯡꯛ ꯀꯝꯄꯤꯇꯤꯁꯟ ꯇꯧꯔꯦ, ꯑꯗꯒꯤ ꯌꯣꯒ ꯇꯧꯈ꯭ꯔꯦ, ꯑꯗꯨꯒ ꯑꯩꯈꯣꯏꯁꯦ ꯁꯥꯏꯀꯜꯊ꯭ꯔꯣꯟ ꯌꯥꯎꯔꯝꯕꯅꯦ, ꯑꯗꯣ ꯅꯣꯡ ꯆꯤꯡꯒꯤ ꯐꯤꯕꯝ ꯐꯠꯇꯕꯗ ꯑꯩꯈꯣꯏ ꯁꯥꯏꯀꯜꯊ꯭ꯔꯣꯟꯗꯨꯗꯤ ꯉꯁꯤ ꯇꯧꯖꯗ꯭ꯔꯦ꯫ ꯑꯗꯨꯕꯨ ꯑꯩꯈꯣꯏꯁꯦ ꯑꯦꯕ꯭ꯔꯤ ꯃꯟꯊ, ꯑꯦꯕ꯭ꯔꯤ ꯁꯟꯗꯦ ꯇꯧꯖꯒꯗꯧꯕꯅꯦ꯫ ꯁꯤꯁꯤꯗ ꯑꯩꯈꯣꯏ ꯑꯗꯨꯝ ꯇꯥꯏꯝ ꯇꯨ ꯇꯥꯏꯝ ꯑꯩꯈꯣꯏ ꯂꯣꯏꯅꯃꯛ ꯍꯥꯞꯀꯠꯂꯛꯈꯤꯅꯤ, ꯑꯦꯛꯁꯔꯁꯥꯏꯁꯀꯤ ꯑꯣꯏꯕ ꯌꯥꯕ ꯈꯨꯗꯤꯡꯃꯛ꯫ ꯊꯧꯕꯥꯜ ꯗꯤꯁꯇ꯭ꯔꯤꯛ ꯄꯨꯂꯤꯁ, ꯊꯧꯕꯥꯜ ꯑꯦꯛꯁꯥꯏꯖ ꯁ꯭ꯇꯦꯁꯟ ꯑꯃꯁꯨꯡ ꯈꯣꯡꯖꯣꯝ ꯑꯦꯛꯁꯥꯏꯖ ꯁ꯭ꯇꯦꯁꯟꯅ ꯌꯨ ꯌꯣꯟꯕ ꯊꯤꯡꯅꯕꯒꯤ ꯃꯥꯌꯣꯛꯇ ꯆꯪꯁꯤꯜꯂꯛꯄ ꯈꯣꯡꯖꯪꯗ ꯐꯥꯒꯠꯂꯛꯂꯕ ꯌꯨꯁꯤꯡ ꯃꯐꯝ ꯑꯅꯤꯗ ꯃꯩ ꯊꯥꯗꯣꯛꯇꯨꯅ ꯃꯥꯡꯍꯟꯈ꯭ꯔꯦ꯫ ꯊꯧꯕꯥꯜ ꯑꯦꯛꯁꯥꯏꯖ ꯁ꯭ꯇꯦꯁꯟꯒꯤ ꯑꯣꯏꯅ ꯊꯧꯕꯥꯜ DC ꯀꯝꯄ꯭ꯂꯦꯛꯁꯇ ꯂꯨꯄꯥ ꯂꯥꯈ 2.5 ꯔꯣꯝꯒꯤ ꯕꯤꯌꯔ ꯑꯃꯁꯨꯡ ꯌꯨꯉꯥꯡ ꯂꯤꯇꯔ 800 ꯂꯣꯝ ꯃꯩ ꯊꯥꯗꯨꯅ ꯃꯥꯡꯍꯟꯈꯤ꯫ ꯈꯣꯡꯖꯣꯝ ꯑꯦꯛꯁꯥꯏꯖꯅꯁꯨ ꯇꯣꯉꯥꯟ ꯇꯣꯉꯥꯟꯕ ꯃꯐꯝꯁꯤꯡꯗꯒꯤ ꯐꯥꯒꯠꯂꯛꯄ ꯌꯨꯉꯧ ꯂꯤꯇꯔ 933 ꯔꯣꯝ ꯈꯣꯡꯖꯣꯝ ꯄꯨꯂꯤꯁ ꯁ꯭ꯇꯦꯁꯟ ꯃꯃꯥꯡꯗ ꯃꯩ ꯊꯥꯗꯨꯅ ꯃꯥꯡꯍꯟꯈꯤ꯫ ꯃꯍꯥꯔꯥꯁꯇ꯭ꯔ ꯑꯃꯗꯤ ꯍꯔꯤꯌꯥꯅꯥ ꯑꯦꯁꯦꯝꯕ꯭ꯂꯤ ꯃꯤꯈꯜ ꯑꯣꯛꯇꯣꯕꯔ 21ꯗ ꯄꯥꯡꯊꯣꯛꯂꯒꯅꯤ ꯑꯃꯗꯤ ꯚꯣꯠ ꯃꯁꯤꯡꯅ ꯑꯣꯛꯇꯣꯕꯔ 24ꯗ ꯊꯤꯔꯒꯅꯤ ꯍꯥꯏꯅ ꯆꯤꯐ ꯏꯂꯦꯛꯁꯟ ꯀꯃꯤꯁꯟꯅ ꯂꯥꯎꯊꯣꯛꯈ꯭ꯔꯦ꯫ ꯉꯔꯥꯡ ꯆꯤꯐ ꯏꯂꯦꯛꯁꯟ ꯀꯃꯤꯁꯅꯔ ꯁꯨꯅꯤꯜ ꯑꯔꯣꯔꯥꯅ ꯃꯤꯈꯜꯒꯤ ꯃꯇꯝ ꯑꯁꯤ ꯂꯥꯎꯊꯣꯛꯂꯗꯨꯅ ꯍꯥꯏ, ꯁ꯭ꯇꯦꯠ ꯑꯅꯤꯃꯛꯀꯤ ꯃꯤꯈꯜꯒ ꯃꯔꯤ ꯂꯩꯅꯕ ꯊꯕꯛ ꯊꯧꯔꯝꯁꯤꯡ ꯑꯣꯛꯇꯣꯕꯔ 27 ꯐꯥꯎꯕꯒꯤ ꯃꯅꯨꯡꯗ ꯃꯄꯨꯡ ꯐꯥꯅ ꯂꯣꯏꯁꯤꯜꯂꯒꯅꯤ ꯍꯥꯏꯅ ꯐꯣꯡꯗꯣꯛꯈꯤ꯫ ꯅꯛꯁꯂꯥꯏꯠꯀꯤ ꯏꯔꯥꯡ ꯂꯩꯕ ꯃꯐꯝꯁꯤꯡꯗ ꯑꯈꯟꯅꯕ ꯁꯦꯀ꯭ꯌꯨꯔꯤꯇꯤ ꯑꯦꯔꯦꯟꯖꯃꯦꯟꯠꯁꯤꯡ ꯂꯧꯈꯠꯂꯦ꯫ ꯃꯍꯥꯔꯥꯁꯇ꯭ꯔꯗ ꯁꯤꯠ 288 ꯑꯃꯗꯤ ꯍꯔꯤꯌꯥꯅꯥꯗ ꯁꯤꯠ 90 ꯃꯤꯈꯜ ꯊꯦꯡꯅꯒꯅꯤ꯫ ꯂꯣꯏꯅꯅ ꯁ꯭ꯇꯦꯠ ꯑꯅꯤ ꯑꯁꯤꯗ ꯈꯨꯗꯛꯇꯒꯤ ꯃꯣꯗꯦꯜ ꯀꯣꯗ ꯑꯣꯐ ꯀꯟꯗꯛꯁꯤꯡ ꯆꯠꯅꯕ ꯍꯧꯈ꯭ꯔꯕꯅꯤ꯫ ꯁꯦꯞꯇꯦꯝꯕꯔ 27ꯇ ꯏꯂꯦꯛꯁꯟ ꯅꯣꯇꯤꯐꯤꯀꯦꯁꯟ ꯊꯣꯛꯂꯒ ꯑꯣꯛꯇꯣꯕꯔ 4ꯗ ꯅꯣꯃꯤꯅꯦꯁꯟ ꯐꯥꯏꯜ ꯇꯧꯒꯅꯤ꯫ ꯂꯣꯏꯅꯅ ꯑꯣꯛꯇꯣꯕꯔ 5ꯗ ꯁ꯭ꯀ꯭ꯔꯨꯇꯤꯅꯤ ꯄꯥꯡꯊꯣꯛꯂꯒꯅꯤ ꯑꯃꯗꯤ ꯃꯤꯔꯦꯞ ꯆꯦ ꯂꯧꯊꯣꯛꯄꯒꯤ ꯑꯔꯣꯏꯕ ꯅꯨꯃꯤꯠ ꯑꯣꯛꯇꯣꯕꯔ 7ꯇ ꯑꯣꯏꯒꯅꯤ꯫ ꯅꯥꯀꯜ ꯑꯃꯔꯣꯝꯗ, BJPꯅ ꯂꯩꯉꯥꯛꯄ ꯁ꯭ꯇꯦꯠ ꯑꯅꯤ ꯑꯁꯤꯒꯤ ꯃꯤꯈꯜ ꯄꯥꯡꯊꯣꯛꯀꯗꯕ ꯅꯨꯃꯤꯠ ꯑꯁꯤꯗ ꯁ꯭ꯇꯦꯠ 18ꯒꯤ ꯑꯦꯁꯦꯝꯕ꯭ꯂꯤ ꯀꯟꯁꯇꯤꯇ꯭ꯋꯦꯟꯁꯤ 64 ꯑꯃꯁꯨꯡ ꯂꯣꯛ ꯁꯚꯥ ꯀꯟꯁꯇꯤꯇ꯭ꯋꯦꯟꯁꯤ ꯑꯃꯗ ꯕꯥꯏꯄꯣꯜ ꯄꯥꯡꯊꯣꯛꯅꯕ ꯃꯇꯝꯁꯨ ꯂꯦꯞꯈ꯭ꯔꯦ꯫ ꯀꯥꯔꯒꯤꯜꯗꯒꯤ ꯀꯣꯍꯤꯃꯥ ꯐꯥꯎꯕꯒꯤ ꯂꯝꯁꯥꯡ ꯂꯝꯖꯦꯜ ꯑꯜꯇ꯭ꯔꯥ ꯃꯔꯥꯊꯣꯟ ꯒ꯭ꯂꯣꯔꯤ ꯔꯟ ꯉꯁꯤ ꯂꯝꯊꯥꯈ꯭ꯔꯦ꯫ ꯂꯝꯁꯥꯡ ꯂꯝꯖꯦꯜ ꯑꯁꯤ ꯀꯥꯔꯒꯤꯜ ꯂꯥꯟꯗ ꯏꯟꯗꯤꯌꯥꯅ ꯃꯥꯏ ꯄꯥꯛꯈꯤꯕ ꯆꯍꯤ 20 ꯁꯨꯔꯛꯄꯒ ꯃꯔꯤ ꯂꯩꯅꯅ ꯄꯥꯡꯊꯣꯛꯄꯅꯤ꯫ ꯂꯝꯖꯦꯜ ꯑꯁꯤ ꯏꯟꯗꯤꯌꯟ ꯑꯦꯌꯔ ꯐꯣꯔꯁꯅ ꯖꯝꯃꯨ ꯑꯃꯁꯨꯡ ꯀꯥꯁꯃꯤꯔꯒꯤ ꯀꯥꯔꯒꯤꯜ ꯋꯥꯔ ꯃꯦꯃꯣꯔꯤꯌꯦꯜ ꯗ꯭ꯔꯥꯁꯇꯒꯤ ꯈꯣꯡꯁꯥꯟꯂꯛꯈꯤꯕꯅꯤ꯫ Air Officer Commanding Jammu and Kashmir Vice Marshal PM Sinha AVSM VSMꯅ ꯉꯔꯥꯡꯗꯒꯤ ꯂꯝꯊꯥꯕ ꯍꯧꯔꯛꯈꯤꯕꯅꯤ꯫ ꯑꯔꯣꯏꯕꯗ ꯕꯨꯂꯦꯇꯤꯟ ꯑꯁꯤꯒꯤ ꯍꯦꯗꯂꯥꯏꯟꯁ ꯑꯃꯨꯛ ꯃꯤꯌꯥꯝꯗ ꯊꯝꯖꯔꯤ꯫ ꯏꯪ ꯇꯞꯄ, ꯆꯥꯎꯈꯠꯄ, ꯑꯃꯅ ꯑꯃꯕꯨ ꯏꯀꯥꯏ ꯈꯨꯝꯅꯕ ꯂꯝꯗꯝ ꯑꯃ ꯑꯣꯏꯍꯟꯅꯕ ꯍꯧꯔꯛꯂꯤꯕ ꯃꯤꯔꯣꯜꯗ ꯃꯄꯨꯡ ꯐꯥꯕ ꯑꯦꯖꯨꯀꯦꯁꯟ ꯄꯤꯅꯕ ꯑꯩꯈꯣꯏ ꯄꯨꯟꯅ ꯍꯣꯠꯅꯃꯤꯟꯅꯁꯤ ꯍꯥꯏꯅ ꯃꯤꯅꯤꯁꯇꯔ ꯑꯦꯜ ꯖꯌꯦꯟꯇꯀꯨꯃꯥꯔꯅ ꯐꯣꯡꯗꯣꯛꯈ꯭ꯔꯦ꯫ ꯗꯣꯂꯥꯏꯊꯥꯕꯤ ꯕꯦꯔꯦꯖ ꯄ꯭ꯔꯣꯖꯦꯛ ꯂꯣꯏꯁꯤꯟꯗ꯭ꯔꯤꯉꯩꯗ ꯄꯥꯜꯂꯤꯕ ꯂꯩꯉꯥꯛ ꯑꯁꯤꯅ ꯅꯝꯐꯨꯗ ꯁꯪꯒꯥꯈꯤꯕꯗꯒꯤ ꯑꯀꯣꯏꯕꯒꯤ ꯃꯤꯌꯥꯝꯗ ꯆꯥꯎꯅ ꯈꯨꯗꯣꯡꯆꯥꯗꯕ ꯃꯥꯌꯣꯛꯅꯈꯤꯕꯅꯤ ꯍꯥꯏꯅ ꯆꯨꯔꯆꯥꯟꯄꯨꯔ ꯑꯦꯁꯦꯝꯕ꯭ꯂꯤ ꯀꯟꯁꯇꯤꯇ꯭ꯌꯨꯑꯦꯟꯁꯤ MLA ꯂꯣꯀꯦꯁꯣꯔꯅ ꯐꯣꯡꯗꯣꯛꯈꯤ꯫ ꯑꯃꯁꯨꯡ ꯃꯍꯥꯔꯥꯁꯇ꯭ꯔ ꯑꯃꯗꯤ ꯍꯔꯤꯌꯥꯅꯥꯒꯤ ꯑꯦꯁꯦꯝꯕ꯭ꯂꯤ ꯃꯤꯈꯜ ꯑꯣꯛꯇꯣꯕꯔ 31ꯗ ꯄꯥꯡꯊꯣꯛꯂꯒꯅꯤ꯫ ꯚꯣꯠ ꯃꯁꯤꯡꯅ ꯑꯣꯛꯇꯣꯕꯔ 24ꯗ ꯊꯤꯔꯒꯅꯤ ꯍꯥꯏꯅ ꯏꯂꯦꯛꯁꯟ ꯀꯃꯤꯁꯟꯅ ꯂꯥꯎꯊꯣꯛꯈꯤ꯫